ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯅꯕ ꯍꯥꯏꯗꯨꯅ ꯃꯅꯤꯄꯨꯔꯤ ꯑꯅꯧꯕ ꯋꯥꯔꯤ ꯃꯆꯥ ꯑꯅꯤꯈꯛꯇꯪ ꯃꯤꯌꯥꯝꯒꯤꯗꯃꯛ ꯄꯨꯗꯨꯅ ꯂꯥꯛꯆꯔꯤ꯫ ꯑꯍꯥꯟꯕꯒꯤ ꯋꯥꯔꯤ ꯃꯆꯥ ꯑꯁꯤꯒꯤ ꯃꯃꯤꯡꯅ ꯂꯣꯟꯊꯣꯛꯇ꯭ꯔꯕꯤ ꯃꯥꯒꯤ ꯇꯦꯟꯊꯥꯈꯣꯜ꯫ ꯋꯥꯔꯤ ꯃꯆꯥ ꯑꯁꯤꯒꯤ ꯑꯏꯕꯤ ꯎꯁꯥ ꯀꯥꯃꯩ, ꯈꯨꯝꯕꯣꯡ ꯃꯃꯥꯡ ꯂꯩꯀꯥꯏ꯫ ꯇꯥꯃꯤꯟꯅꯔꯁꯤ ꯋꯥꯔꯤ ꯃꯆꯥ ꯂꯣꯟꯊꯣꯛꯇ꯭ꯔꯕꯤ ꯃꯥꯒꯤ ꯇꯦꯟꯊꯥꯈꯣꯜ꯫ ꯊꯥꯖ, ꯃꯁꯛ ꯃꯇꯧ ꯆꯪꯈꯣꯟꯕꯤ, ꯌꯦꯡꯕꯗ ꯅꯨꯡꯁꯤꯕ ꯄꯣꯛꯄ ꯅꯨꯄꯤ ꯃꯆꯥ ꯑꯃꯅꯤ꯫ ꯏꯟꯈꯠꯂꯛꯄ ꯃꯇꯝ ꯑꯣꯏꯕꯅ ꯑꯎꯕ ꯃꯤꯅ ꯃꯍꯥꯛꯄꯨ ꯃꯤꯇꯥꯗꯕ ꯌꯥꯎꯗꯦ꯫ ꯑꯗꯨꯕꯨ ꯂꯥꯏꯕꯛ ꯊꯤꯕꯗꯤ ꯊꯥꯖ ꯂꯣꯜ ꯊꯣꯛꯇꯦ꯫ ꯑꯗꯨꯒꯤꯁꯨ ꯃꯊꯛꯇ ꯃꯃꯥ ꯑꯇꯣꯟꯕꯤꯅ ꯌꯣꯛꯂꯛꯄꯅ ꯂꯥꯏꯔꯤꯛ ꯂꯥꯏꯁꯨ ꯇꯝꯍꯜꯂꯛꯇꯦ꯫ ꯊꯥꯖꯅ ꯆꯍꯤ 3-4 ꯁꯨꯔꯛꯄꯗ ꯑꯄꯣꯛꯄꯤ ꯃꯃꯥ ꯂꯥꯏꯑꯣꯡ ꯈꯪꯗꯕ ꯂꯥꯏꯅꯥ ꯑꯃꯅ ꯅꯥꯗꯨꯅ ꯂꯩꯈꯤꯗ꯭ꯔꯦ꯫ ꯃꯗꯨꯒꯤ ꯃꯇꯨꯡ ꯏꯀꯥꯟ ꯀꯥꯟꯅꯗꯅ ꯃꯄꯥꯅ ꯅꯨꯄꯤ ꯑꯇꯣꯟꯕꯤ ꯑꯃ ꯄꯨꯁꯤꯜꯂꯛꯈꯤ꯫ ꯑꯗꯨꯕꯨ ꯂꯥꯏꯕꯛ ꯊꯤꯕꯗꯤ ꯑꯇꯣꯟꯕꯤ ꯑꯗꯨꯅ ꯃꯆꯥꯅꯨꯄꯥ ꯑꯃ ꯄꯣꯛꯂꯕ ꯃꯇꯨꯡ ꯆꯍꯤ 4-5 ꯂꯩꯔꯒ ꯊꯥꯖꯒꯤ ꯃꯄꯥ ꯑꯦꯛꯁꯤꯗꯦꯟ ꯑꯃꯗ ꯂꯩꯈꯤꯗ꯭ꯔꯦ꯫ ꯃꯗꯨꯒꯤ ꯃꯇꯨꯡ ꯊꯥꯖꯕꯨ ꯑꯣꯠꯄꯤ ꯅꯩꯕꯤꯕ ꯍꯧꯔꯛꯈꯤ꯫ ꯎꯄꯥꯏ ꯂꯩꯇ꯭ꯔꯕꯤ ꯊꯥꯖ ꯑꯍꯤꯡ ꯅꯨꯡꯊꯤꯜ ꯑꯅꯤꯃꯛꯇ ꯀꯞꯆꯕꯅ ꯃꯁꯔꯨꯛ ꯑꯣꯏꯈꯤ꯫ ꯊꯥꯖꯒꯤ ꯃꯑꯣꯡ ꯃꯇꯧ ꯑꯗꯨꯗ ꯂꯩꯀꯥꯏ ꯑꯗꯨꯗ ꯂꯩꯃꯤꯟꯅꯕꯤ ꯊꯥꯖꯒꯤ ꯃꯃꯥꯟꯅꯕꯤ ꯂꯩꯔꯥꯡꯅ ꯃꯃꯥꯇꯣꯟꯗ ꯀꯟꯅ ꯍꯥꯏꯖꯕꯗꯒꯤ ꯃꯈꯣꯏꯒꯤ ꯃꯅꯥꯛꯇ ꯂꯩꯕ ꯑꯦꯝꯕ꯭ꯔꯣꯏꯗꯔꯤ ꯁꯦꯟꯇꯔ ꯑꯃꯗ ꯃꯈꯣꯏ ꯑꯅꯤ ꯄꯨꯟꯅ ꯐꯤ ꯇꯨꯕ ꯇꯝꯂꯝꯃꯤ꯫ ꯅꯣꯡꯃ ꯃꯈꯣꯏ ꯑꯅꯤꯅ ꯐꯤ ꯇꯨꯐꯝꯗꯒꯤ ꯍꯜꯂꯛꯄꯒꯤ ꯂꯝꯕꯤꯗ ꯃꯁꯥ ꯌꯥꯝꯅ ꯅꯥꯟꯕ, ꯃꯁꯛ ꯃꯇꯧ ꯐꯖꯕ ꯅꯨꯄꯥ ꯑꯃꯅ ꯒꯥꯔꯤ ꯃꯆꯥ ꯑꯃ ꯊꯧꯔꯒ ꯑꯁꯨꯝ ꯏꯟꯅꯔꯒ ꯊꯥꯖꯒꯤ ꯃꯤꯡ ꯂꯩꯐꯝ ꯍꯪꯕꯗ ꯃꯃꯥꯟꯅꯕꯤ ꯂꯩꯔꯥꯡꯅ ꯈꯨꯝꯃꯤ, "ꯃꯥꯒꯤ ꯃꯃꯤꯡꯗꯤ ꯊꯥꯖ ꯀꯧꯕꯅꯤ꯫ ꯗꯗꯥꯒꯤꯅ ꯀꯔꯤ ꯃꯤꯡ ꯀꯧꯒꯦ? ꯂꯩꯐꯝꯅ ꯀꯗꯥꯏꯗꯒꯤꯅꯣ?" ꯅꯨꯄꯥ ꯑꯗꯨꯅ ꯑꯃꯨꯛ ꯈꯨꯝꯂꯛꯏ, "ꯑꯩꯒꯤ ꯃꯤꯡꯗꯤ ꯇꯣꯝꯊꯤꯜ ꯀꯧꯖꯩ, ꯏꯝꯐꯥꯜꯗꯒꯤꯅꯤ꯫ ꯑꯗꯣ ꯊꯥꯖꯗꯤ ꯋꯥꯒ ꯑꯃꯠꯇ ꯉꯥꯡꯗꯦ, ꯀꯩꯗꯧꯔꯦ?" ꯃꯥꯒꯤ ꯋꯥꯗꯣ ꯇꯥꯔꯒ ꯂꯩꯔꯥꯡꯅ ꯅꯨꯡꯉꯥꯏꯇꯅ ꯈꯨꯝꯂꯛꯏ, "ꯗꯗꯥ, ꯃꯥꯗꯤ ꯂꯥꯏꯕꯛ ꯌꯥꯝꯅ ꯊꯤꯔꯕꯤꯅꯤ, ꯃꯍꯥꯛ ꯂꯣꯜ ꯊꯣꯛꯇꯦ꯫ ꯑꯩꯈꯣꯏ ꯆꯠꯂꯒꯦ ꯗꯗꯥ" ꯍꯥꯏꯔꯝꯂꯒ ꯃꯈꯣꯏ ꯑꯅꯤ ꯂꯥꯛꯂꯦ꯫ ꯊꯥꯖꯗꯤ ꯅꯨꯄꯥ ꯑꯗꯨꯕꯨ ꯈꯣꯏꯗꯥꯔꯨꯔ ꯃꯥꯜꯂꯦ꯫ ꯑꯍꯤꯡ ꯑꯗꯨꯃ ꯃꯤꯀꯨꯞ ꯑꯃ ꯐꯥꯎꯕ ꯇꯨꯝꯗꯅ ꯅꯨꯄꯥ ꯑꯗꯨꯒꯤ ꯋꯥꯈꯜꯗ ꯅꯣꯡꯉꯥꯟꯕ ꯈꯪꯍꯧꯗꯦ꯫ ꯉꯁꯤꯁꯨ ꯃꯈꯣꯏ ꯑꯅꯤ ꯋꯥꯔꯤ ꯁꯥꯅ ꯁꯥꯅ ꯂꯝꯕꯤꯗ ꯂꯥꯛꯏ꯫ ꯊꯥꯖꯒꯤ ꯃꯃꯣꯟꯅꯕꯤ ꯃꯥꯏꯊꯣꯡꯕꯨ ꯎꯔꯒ ꯂꯩꯔꯥꯡꯅ ꯂꯛꯅꯔꯛꯏ꯫ "ꯃꯤꯒꯤ ꯃꯆꯥꯗꯤ ꯌꯥꯗꯦꯀꯣ, ꯏꯝꯐꯥꯜ ꯃꯆꯥꯒꯅꯒ ꯇꯥꯟꯅꯔꯛꯏꯀꯣ?" ꯑꯗꯨꯗ ꯊꯥꯖꯅ ꯁꯥꯏꯂꯦꯟ ꯑꯦꯛꯇꯤꯡ ꯇꯧꯔꯒ ꯍꯥꯏꯔꯛꯏ, "ꯑꯩꯉꯣꯟꯗ ꯑꯣꯏꯔꯝꯂꯣꯏ, ꯅꯪꯉꯣꯟꯗ ꯑꯣꯏꯔꯝꯅꯤ꯫" ꯂꯩꯔꯥꯡꯅ ꯅꯣꯛꯂꯒ ꯈꯨꯝꯂꯛꯏ, "ꯈꯪꯖꯔꯦ ꯏꯕꯦꯝꯃ, ꯑꯗꯣ ꯃꯥꯅ ꯅꯨꯡꯁꯤ ꯍꯥꯏꯔꯗꯤ ꯅꯪ ꯌꯥꯒꯗ꯭ꯔꯣ? ꯍꯥꯏꯌꯣꯁꯦ ꯍꯥꯏꯌꯣꯕ꯫" ꯃꯈꯣꯏ ꯑꯅꯤ ꯋꯥꯔꯤ ꯁꯥꯟꯅꯔꯒ ꯁꯨꯝ ꯂꯥꯛꯄꯗ ꯉꯔꯥꯡꯒꯤ ꯅꯨꯄꯥꯗꯣ ꯑꯃꯨꯛ ꯉꯥꯏꯔꯒ ꯂꯩꯔꯝꯃꯤ꯫ ꯃꯈꯣꯏ ꯑꯅꯤ ꯎꯕꯗ ꯈꯪꯍꯧꯗꯅ ꯀꯧꯔꯛꯏ, "ꯊꯥꯖ, ꯑꯃꯨꯛꯇ ꯉꯥꯏꯈꯣꯕ, ꯑꯩ ꯋꯥ ꯑꯃꯠꯇ ꯍꯥꯏꯒꯦ, ꯂꯥꯟꯅꯗꯤ ꯈꯟꯕꯤꯒꯅꯨꯀꯣ꯫ ꯑꯩ ꯅꯪꯕꯨ ꯌꯥꯝꯅ ꯅꯨꯡꯁꯤ꯫ ꯍꯌꯦꯡ ꯃꯐꯝ ꯑꯁꯤꯗ ꯉꯥꯏꯔꯝꯒꯦ꯫ ꯅꯪꯒꯤ ꯑꯁꯦꯡꯕ ꯄꯥꯎꯈꯨꯝ ꯑꯃ ꯈꯪꯍꯜꯂꯛꯎ꯫ ꯑꯩ ꯆꯠꯂꯒꯦ꯫" ꯅꯨꯄꯥꯗꯣ ꯆꯠꯈ꯭ꯔꯕ ꯃꯇꯨꯡ ꯃꯈꯣꯏ ꯑꯅꯤ ꯌꯨꯝ ꯌꯨꯝꯗ ꯍꯜꯂꯛꯅꯔꯦ꯫ ꯂꯩꯔꯥꯡꯒꯤ ꯃꯇꯦꯡꯅ ꯃꯈꯣꯏ ꯑꯅꯤ ꯌꯥꯝꯅ ꯂꯥꯏꯅ ꯄꯥꯎ ꯐꯥꯎꯅꯔꯦ꯫ ꯍꯧꯖꯤꯛꯇꯤ ꯃꯈꯣꯏ ꯑꯅꯤ ꯅꯨꯡꯁꯤꯅꯔꯛꯄ ꯆꯍꯤ 1 ꯐꯥꯔꯛꯂꯦ꯫ ꯇꯣꯝꯊꯤꯜꯕꯨ ꯐꯖꯅ ꯊꯥꯖꯕꯗꯒꯤ ꯃꯈꯣꯏ ꯑꯅꯤ ꯇꯠꯇꯅ ꯀꯣꯏꯕ ꯆꯠꯃꯤꯟꯅꯩ꯫ ꯔꯦꯁꯇꯨꯔꯦꯟꯗ ꯀꯌꯥꯔꯛ ꯆꯪꯗꯨꯅ ꯊꯥꯖꯅ ꯇꯣꯝꯊꯤꯜꯒꯤꯗꯃꯛꯇ ꯀꯠꯊꯣꯛꯈꯤ꯫ ꯃꯗꯨꯒꯤ ꯇꯨꯡꯗꯒꯤ ꯅꯨꯄꯥ ꯑꯗꯣ ꯑꯃꯨꯛ ꯍꯟꯅ ꯂꯩꯀꯥꯏ ꯑꯗꯨꯗ ꯂꯥꯛꯈꯤꯗ꯭ꯔꯦ꯫ ꯂꯩꯔꯥꯡꯁꯨ ꯃꯣꯏꯔꯥꯡꯗ ꯃꯅꯦꯒꯤ ꯃꯅꯥꯛꯇ ꯂꯩꯈꯤꯕ ꯆꯍꯤ 1 ꯁꯨꯔꯦ꯫ ꯊꯥꯖ ꯊꯃꯣꯏꯒꯤ ꯑꯋꯥꯕ ꯋꯥꯔꯤ ꯑꯗꯣ ꯄꯥꯎꯗꯝꯐꯝ ꯂꯩꯖꯗ ꯑꯍꯤꯡ ꯀꯌꯥ ꯀꯞꯅ ꯂꯦꯟꯈꯤ꯫ ꯅꯣꯡꯃꯗꯤ ꯊꯥꯖ ꯇꯣꯝꯊꯤꯜꯒꯤ ꯐꯣꯇꯣ ꯑꯗꯨ ꯄꯨꯔꯒ ꯏꯝꯐꯥꯜꯗ ꯂꯥꯛꯂꯦ꯫ ꯇꯧꯐꯝ ꯈꯪꯗ ꯃꯈꯣꯏ ꯑꯅꯤꯅ ꯎꯅꯈꯤꯕ ꯔꯦꯁꯇꯨꯔꯦꯟ ꯑꯗꯨꯒꯤ ꯃꯄꯨꯗ ꯐꯣꯇꯣ ꯑꯗꯣ ꯈꯪꯕ꯭ꯔꯥ ꯍꯪꯕꯗ ꯈꯪꯗꯦ ꯍꯥꯏꯔꯛꯏ꯫ ꯎꯄꯥꯏ ꯂꯩꯇ ꯃꯐꯝ ꯑꯗꯨꯗ ꯆꯠꯂꯤꯕ ꯃꯤ ꯈꯨꯗꯤꯡꯗ ꯍꯪꯕꯗꯁꯨ ꯈꯪꯗꯦ ꯂꯣꯏꯅ ꯍꯥꯏꯕꯤꯔꯛꯂꯦ꯫ ꯃꯐꯝ ꯑꯗꯨꯒꯤ ꯑꯇꯣꯞꯄ ꯅꯥꯀꯜ ꯑꯃꯗ ꯃꯍꯥꯛꯀꯤ ꯃꯇꯧ ꯑꯗꯣ ꯇꯣꯝꯊꯤꯜꯅ ꯃꯃꯥꯟꯅꯕ ꯑꯅꯤꯒ ꯂꯣꯏꯅꯅ ꯁꯟ ꯒ꯭ꯂꯥꯁ ꯑꯅꯣꯛ ꯎꯞꯂꯒ ꯀꯥꯔ ꯃꯅꯨꯡꯗꯒꯤ ꯂꯥꯞꯇꯛ ꯈꯥꯝꯂꯒ ꯅꯣꯛꯂꯒ ꯌꯦꯡꯂꯤ꯫ ꯃꯃꯥꯟꯅꯕ ꯑꯅꯤ ꯑꯗꯨꯅ ꯍꯥꯏꯔꯛꯏ, "ꯚꯥꯏ, ꯑꯁꯤꯗꯤ ꯂꯣꯜ ꯊꯣꯛꯇ꯭ꯔꯁꯨ ꯄꯣꯁ ꯇꯥꯏꯅꯦ꯫ ꯑꯩꯈꯣꯏ ꯑꯃꯨꯛ ꯂꯥꯏꯕꯛ ꯆꯥꯡ ꯌꯦꯡꯉꯨꯒꯦ" ꯍꯥꯏꯔꯒ ꯆꯠꯈ꯭ꯔꯦ꯫ ꯊꯥꯖꯒꯤ ꯎꯄꯥꯏ ꯂꯩꯇ꯭ꯔꯕ ꯃꯇꯧ ꯑꯗꯨꯗ ꯃꯈꯣꯏ ꯑꯅꯤꯅ ꯐꯣꯇꯣ ꯑꯗꯨ ꯌꯦꯡꯂꯒ ꯍꯥꯏꯔꯛꯏ, "ꯃꯁꯤꯗꯤ ꯑꯩꯈꯣꯏꯒꯤ ꯏꯃꯥꯟꯅꯕꯅꯤ, ꯃꯥꯗꯤ ꯃꯅꯨꯡꯗ ꯐꯝꯍꯧꯏ, ꯆꯠꯁꯤ ꯂꯥꯛꯑꯣ" ꯍꯥꯏꯔꯒ ꯊꯥꯖꯕꯨ ꯔꯦꯁꯇꯨꯔꯦꯟꯠ ꯃꯅꯨꯡꯗ ꯃꯈꯣꯏ ꯑꯅꯤꯅ ꯄꯨꯁꯤꯟꯈ꯭ꯔꯕ ꯃꯇꯨꯡ ꯅꯝꯗꯨꯅ ꯏꯖꯠ ꯃꯥꯡꯍꯟꯕꯤꯈꯤ꯫ ꯃꯈꯣꯏ ꯑꯅꯤ ꯅꯣꯛꯅ ꯅꯣꯛꯅ ꯊꯣꯔꯛꯇꯨꯅ ꯇꯣꯝꯊꯤꯜꯅ ꯇꯣꯡꯂꯤꯕ ꯀꯥꯔ ꯃꯅꯨꯡꯗ ꯆꯪꯈꯤ꯫ ꯇꯣꯝꯊꯤꯜꯅ ꯍꯪꯂꯛꯏ, "ꯀꯝꯗꯧꯒꯦ ꯑꯗꯨꯝ?" ꯍꯥꯏꯔꯒ ꯃꯈꯣꯏ ꯅꯣꯛꯂꯒ ꯒꯥꯔꯤ ꯊꯧꯔꯛꯄꯗ ꯊꯥꯖꯅ ꯁꯣꯔꯣꯛ ꯃꯄꯥꯟꯗ ꯂꯦꯞꯂꯤꯉꯩꯗ ꯎꯍꯧꯈꯤ꯫ ꯎꯄꯥꯏ ꯂꯩꯇꯅ ꯊꯥꯖ ꯀꯞꯇꯨꯅ ꯂꯩꯍꯧꯈꯤ꯫ ꯃꯊꯃꯣꯏ ꯆꯥꯛꯂꯕꯤ ꯊꯥꯖꯅ ꯇꯣꯝꯊꯤꯜꯒꯤ ꯃꯊꯛꯇ ꯂꯃꯟ ꯈꯨꯝꯂꯒꯦ ꯃꯇꯥꯒꯨꯝ ꯑꯣꯇꯣ ꯑꯃ ꯇꯣꯡꯂꯒ ꯇꯣꯝꯊꯤꯜꯒꯤ ꯀꯥꯔ ꯑꯗꯣ ꯇꯥꯟꯅꯔꯛꯏ꯫ ꯇꯣꯝꯊꯤꯜ ꯃꯌꯨꯝꯗ ꯆꯪꯍꯧꯔꯒ ꯃꯃꯥꯟꯅꯕꯁꯤꯡ ꯑꯗꯣ ꯀꯥꯔ ꯊꯧꯔꯒ ꯆꯠꯈ꯭ꯔꯦ꯫ ꯊꯥꯖ ꯑꯣꯇꯣꯗꯒꯤ ꯀꯨꯝꯊꯔꯒ ꯇꯣꯝꯊꯤꯜꯒꯤ ꯌꯨꯝꯗ ꯆꯪꯂꯛꯇꯨꯅ ꯃꯍꯥꯛꯄꯨ ꯃꯥꯒꯤ ꯅꯨꯄꯤ ꯑꯣꯏꯅ ꯂꯧꯁꯤꯟꯕꯤꯅꯅꯕ ꯀꯞꯂꯒ ꯍꯥꯏꯖꯈꯤ꯫ ꯇꯣꯝꯊꯤꯜꯒꯤ ꯃꯃꯥ ꯃꯄꯥꯅ ꯍꯥꯏꯔꯛꯏ, "ꯀꯔꯤꯅꯣ ꯇꯣꯝꯊꯤꯜ, ꯅꯨꯄꯤ ꯃꯆꯥ ꯑꯁꯤꯅ ꯍꯥꯏꯔꯤꯕꯁꯦ ꯃꯔꯣꯜꯁꯨ ꯊꯣꯛꯇꯕ ꯃꯥꯜꯂꯤꯅꯦ?" ꯇꯣꯝꯊꯤꯜꯅ ꯊꯧꯋꯥ ꯏꯁꯥ ꯁꯥꯗꯅ ꯍꯥꯏꯔꯛꯏ, "ꯏꯃꯥ, ꯏꯃꯨꯡꯗ ꯆꯪꯉꯁꯤ ꯂꯥꯛꯑꯣ, ꯃꯁꯤꯒꯤ ꯅꯨꯄꯤꯁꯦ ꯑꯉꯥꯎꯕꯤꯅꯦ꯫ ꯁꯦ, ꯁꯦ, ꯂꯨꯄꯥ 50 ꯑꯁꯤꯅ ꯍꯣꯇꯦꯜꯗ ꯆꯠꯂꯒ ꯆꯥꯛ ꯍꯥꯎꯅ ꯆꯥꯊꯣꯛꯎ꯫" ꯑꯁꯤ ꯍꯥꯏꯔꯒ ꯃꯈꯣꯏ ꯏꯃꯨꯡꯗ ꯊꯣꯡ ꯂꯣꯟꯁꯤꯜꯂꯝꯂꯒ ꯆꯪꯈ꯭ꯔꯦ꯫ ꯊꯥꯖ ꯎꯄꯥꯏꯗꯤ ꯂꯩꯖꯗ ꯊꯃꯣꯏ ꯁꯣꯛꯅ ꯀꯞꯂꯕ ꯃꯇꯨꯡ ꯃꯄꯨꯛꯅꯤꯡꯗ ꯈꯟꯖꯈꯤ, "ꯑꯩ ꯁꯪꯁꯥꯔ ꯑꯁꯤꯗ ꯍꯤꯡꯂꯨꯕꯒꯤ ꯀꯔꯤꯕꯨ ꯀꯥꯟꯅꯔꯨꯒꯅꯤ? ꯁꯤꯈꯤꯕꯅ ꯁꯔꯨꯛ 100 ꯍꯦꯟꯅ ꯐꯩ" ꯈꯟꯗꯨꯅ ꯃꯥꯅ ꯏꯜꯂꯛꯄ ꯆꯨꯅꯤ ꯐꯤ ꯑꯗꯨꯅ ꯇꯣꯝꯊꯤꯜꯈꯣꯏꯒꯤ ꯊꯣꯡꯒꯥꯜ ꯃꯌꯥꯗ ꯍꯧꯕ ꯍꯩꯅꯧ ꯄꯥꯝꯕꯤ ꯑꯗꯨꯗ ꯌꯥꯜꯂꯒ ꯁꯤꯖꯒꯦ ꯊꯧꯔꯥꯡ ꯇꯧꯈꯤꯕ ꯃꯤꯀꯨꯞ ꯑꯗꯨꯃꯛꯇꯗ ꯀꯗꯣꯝꯗꯒꯤ ꯂꯥꯛꯄ ꯋꯥꯈꯜꯅꯣ ꯈꯪꯗꯦ, ꯊꯥꯖꯒꯤ ꯋꯥꯈꯜꯗ ꯊꯧꯅꯥ ꯑꯃ ꯂꯥꯛꯈꯤ꯫ "ꯀꯔꯤꯒꯤ ꯑꯩꯅ ꯁꯤꯔꯨꯅꯤ? ꯑꯩ ꯃꯩꯇꯩ ꯅꯨꯄꯤꯅꯤꯅ ꯃꯈꯣꯏꯒꯨꯝꯕ ꯀꯌꯥꯕꯨ ꯑꯩꯅ ꯀꯔꯤꯒꯤ ꯀꯤꯔꯨꯅꯤ? ꯑꯩ ꯊꯧꯅꯥ ꯂꯩꯅ ꯍꯤꯡꯈꯤꯒꯦ꯫ ꯑꯩꯍꯥꯛꯀꯨꯝꯕꯤ ꯂꯥꯏꯕꯛ ꯊꯤꯕꯤ ꯆꯥꯝꯃ ꯆꯥꯝꯃꯅ ꯍꯤꯡꯕ ꯉꯝꯂꯒ ꯑꯩꯅ ꯀꯔꯤꯒꯤ ꯉꯝꯂꯣꯏ?" ꯋꯥꯈꯜ ꯑꯁꯦ ꯈꯜꯂꯗꯨꯅ ꯊꯥꯖꯅ ꯑꯍꯤꯡ ꯑꯗꯨꯃ ꯇꯣꯝꯊꯤꯜꯈꯣꯏꯒꯤ ꯁꯪꯒꯣꯏ ꯃꯆꯤ ꯑꯃꯗ ꯇꯨꯝꯂꯦ꯫ ꯅꯣꯡꯉꯥꯜꯂꯕꯗ ꯇꯣꯝꯊꯤꯜ ꯃꯈꯨꯠꯇ ꯕ꯭ꯔꯁ ꯄꯥꯏꯔꯒ ꯄꯨꯈ꯭ꯔꯤꯗ ꯁꯤꯟ ꯁꯦꯡꯕ ꯊꯣꯔꯛꯄꯗ ꯁꯪꯒꯣꯏ ꯃꯔꯨꯝꯗꯒꯤ ꯃꯈꯨꯠꯇ ꯊꯥꯡ ꯑꯃ ꯄꯥꯏꯔꯒ ꯊꯥꯖ ꯑꯉꯥꯎꯕꯤꯒꯤ ꯃꯇꯧꯒꯨꯝ ꯆꯦꯟꯊꯣꯔꯛꯂꯒ ꯇꯣꯝꯊꯤꯟꯕꯨ ꯍꯟꯖꯤꯟ ꯍꯟꯖꯤꯟ ꯊꯥꯡꯅ ꯊꯤꯜꯂꯒ ꯈꯣꯟꯖꯦꯜ ꯊꯣꯛꯇꯅ ꯃꯄꯤ ꯆꯤꯟꯊꯔꯒ ꯊꯥꯖ ꯀꯞꯆꯈꯤ꯫ ꯇꯟꯖꯥ ꯑꯗꯨꯗ ꯇꯣꯝꯊꯤꯜꯒꯤ ꯅꯨꯄꯤꯅ ꯋꯥꯏ ꯁꯤꯠꯄ ꯊꯣꯔꯛꯄꯗ ꯊꯦꯡꯅꯕꯗꯒꯤ ꯂꯥꯎꯔꯛꯏ, ꯃꯌꯥꯝ ꯆꯪꯗꯨꯅ ꯊꯥꯖꯕꯨ ꯇꯥꯟꯅꯔꯛꯏ꯫ ꯊꯥꯖꯁꯨ ꯇꯧꯐꯝ ꯈꯪꯗ ꯏ ꯇꯩꯔꯕ ꯊꯥꯡ ꯑꯗꯨ ꯄꯥꯏꯔꯒ ꯃꯐꯝ ꯃꯔꯥꯡ ꯈꯪꯗꯅ ꯆꯦꯜꯂꯛꯄꯗ ꯃꯃꯥꯟꯅꯕꯤ ꯂꯩꯔꯥꯡꯒ ꯊꯦꯡꯅꯈꯤ꯫ ꯂꯩꯔꯥꯡꯅ ꯏꯄꯥ ꯄꯥꯈꯠꯅ ꯊꯥꯖꯗ "ꯀꯔꯤꯅꯣ ꯇꯧꯔꯤꯕꯁꯤꯗꯤ? ꯅꯪꯕꯨ ꯃꯤ ꯍꯥꯠꯂꯨꯔꯕ꯭ꯔꯣ? ꯇꯨꯡꯗꯁꯨ ꯃꯤ ꯃꯌꯥꯝ ꯑꯃ ꯇꯥꯟꯅꯔꯛꯂꯦ꯫ ꯂꯥꯛꯂꯣ, ꯀꯞꯇꯨꯅ ꯂꯩꯔꯅꯨ꯫ ꯑꯩ ꯂꯩꯔꯤꯕꯁꯤꯗꯤ꯫ ꯊꯋꯥꯏ ꯍꯤꯡꯅꯅꯕ ꯄꯨꯂꯤꯁꯇ ꯆꯪꯖꯔꯁꯤ" ꯍꯥꯏꯗꯨꯅ ꯃꯅꯥꯛ ꯅꯛꯄ ꯄꯨꯂꯤꯁ ꯁ꯭ꯇꯦꯁꯟ ꯑꯃꯗ ꯆꯪꯖꯈꯤ꯫ ꯄꯨꯂꯤꯁꯅ ꯃꯈꯣꯏꯕꯨ ꯃꯃꯤꯡ, ꯂꯩꯐꯝ ꯍꯪꯂꯛꯄꯗ ꯂꯩꯔꯥꯡꯅ ꯈꯨꯝꯃꯤ, "ꯁꯥꯔ, ꯃꯍꯥꯛꯀꯤ ꯃꯃꯤꯡ ꯊꯥꯖ ꯀꯧꯏ꯫ ꯑꯩꯈꯣꯏ ꯑꯅꯤꯃꯛ ꯑꯊꯥꯞꯄ ꯈꯨꯡꯒꯪꯗꯒꯤꯅꯤ꯫ ꯃꯥꯗꯤ ꯂꯣꯜ ꯊꯣꯛꯇꯕꯤꯅꯤ꯫" ꯂꯩꯔꯥꯡꯒꯤ ꯄꯥꯎꯈꯨꯝ ꯃꯔꯛ ꯊꯠꯂꯗꯨꯅ ꯄꯨꯂꯤꯁꯅ, "ꯏꯕꯦꯝꯃ, ꯀꯔꯤ ꯃꯔꯝꯒꯤ ꯅꯍꯥꯛꯅ ꯃꯤ ꯍꯥꯠꯂꯨꯔꯤꯕꯅꯣ ꯍꯥꯏꯕꯗꯣ ꯆꯦ ꯑꯁꯤꯗ ꯃꯔꯤꯛ ꯆꯨꯝꯅ ꯏꯔꯛꯎ꯫ ꯀꯀꯥ ꯂꯩꯔꯤꯕꯁꯤꯗꯤ ꯀꯔꯤꯃꯠꯇ ꯆꯤꯡꯅꯒꯅꯨ" ꯍꯥꯏꯔꯛꯈꯤ꯫ ꯄꯨꯂꯤꯁ ꯑꯣꯐꯤꯁꯥꯔ ꯑꯗꯨꯒꯤ ꯋꯥꯗꯣ ꯇꯥꯕꯗ ꯂꯩꯔꯥꯡꯅ ꯍꯥꯏꯔꯛꯏ, "ꯁꯥꯔ, ꯃꯍꯥꯛ ꯏꯕ ꯄꯥꯕ ꯍꯩꯇꯦ꯫ ꯑꯩꯅ ꯑꯁꯦꯡꯕꯗꯣ ꯂꯣꯏꯅ ꯍꯥꯏꯖꯒꯦ" ꯍꯥꯏꯔꯒ ꯂꯩꯔꯥꯡꯅ ꯍꯧꯈꯤꯕ ꯊꯧꯗꯣꯛꯁꯤꯡ ꯑꯗꯣ ꯑꯃꯠꯇ ꯆꯤꯊꯗꯅ ꯇꯝꯂꯒ ꯇꯣꯝꯊꯤꯜꯒꯤ ꯐꯣꯇꯣ ꯑꯗꯣ ꯁꯤꯟꯅꯩ꯫ ꯄꯨꯂꯤꯁ ꯑꯣꯐꯤꯁꯥꯔꯅ ꯍꯥꯏꯔꯛꯏ, "ꯊꯥꯖ, ꯅꯪꯒꯤ ꯊꯧꯅꯥꯒꯤꯗꯃꯛ ꯑꯩꯅ ꯅꯪꯕꯨ ꯊꯥꯒꯠꯂꯤ, ꯑꯗꯨꯕꯨ ꯑꯥꯏꯟꯒꯤ ꯋꯥꯡꯃꯗ ꯊꯕꯛ ꯇꯧꯔꯝꯕꯒꯤ ꯃꯇꯝ ꯈꯔꯗꯤ ꯅꯍꯥꯛ ꯖꯦꯜꯗ ꯂꯩꯕ ꯇꯥꯔꯦ꯫" ꯄꯨꯂꯤꯁ ꯑꯣꯐꯤꯁꯥꯔꯒꯤ ꯋꯥꯗꯨ ꯇꯥꯕꯗ ꯊꯥꯖ ꯊꯃꯣꯏ ꯄꯦꯟꯅ ꯀꯞꯆꯗꯨꯅ ꯃꯃꯥꯟꯅꯕꯤ ꯂꯩꯔꯥꯡꯕꯨ ꯆꯦꯖꯦꯠ ꯀꯣꯟꯁꯤꯜꯂꯤ꯫ ꯂꯩꯔꯥꯡꯅ ꯃꯄꯤ ꯇꯩꯊꯣꯛꯄꯤꯔꯒ ꯍꯥꯏꯔꯛꯏ, "ꯊꯥꯖ, ꯅꯪ ꯀꯔꯤꯒꯤ ꯋꯥꯔꯤꯕꯅꯣ? ꯀꯞꯀꯅꯣ꯫ ꯁꯦ, ꯑꯩ ꯂꯩꯔꯤꯕꯁꯤꯗꯤ꯫ ꯑꯐꯕ ꯎꯀꯤꯜ ꯑꯃ ꯇꯥꯟꯅꯔꯒ ꯅꯪꯕꯨ ꯊꯨꯅ ꯂꯧꯊꯣꯛꯅꯅꯕ ꯑꯩꯅ ꯁꯤꯟꯒꯅꯤ꯫ ꯑꯩꯅ ꯅꯪꯕꯨ ꯎꯅꯕ ꯇꯣꯏꯅ ꯂꯥꯛꯀꯅꯤ꯫ ꯁꯦ, ꯀꯞꯄ ꯇꯣꯛꯂꯣꯁꯦ ꯊꯥꯖ꯫ ꯊꯧꯅꯥ ꯂꯩꯌꯨ, ꯑꯩ ꯆꯠꯂꯨꯈꯤꯒꯦ꯫ ꯅꯤꯡꯊꯤꯅ ꯂꯩꯔꯝꯃꯨꯀꯣ ꯊꯥꯖ꯫" ꯑꯁꯤ ꯍꯥꯏꯔꯝꯂꯒ ꯂꯩꯔꯥꯡ ꯊꯣꯔꯛꯈꯤ꯫ ꯊꯥꯖ ꯖꯦꯜ ꯃꯅꯨꯡꯗ ꯂꯣꯟ ꯊꯣꯛꯇꯕꯤ ꯑꯩꯒꯤ ꯇꯦꯡꯊꯥꯈꯣꯜꯁꯦ ꯀꯅꯥꯅꯁꯨ ꯈꯪꯕꯤꯔꯝꯂꯣꯏꯀꯣ ꯈꯟꯅ ꯈꯟꯅ ꯊꯃꯣꯏ ꯁꯣꯛꯅ ꯁꯣꯛꯅ ꯀꯞꯆꯈꯤ꯫ ꯍꯧꯖꯤꯛ ꯑꯃꯨꯛ ꯑꯔꯣꯏꯕ ꯑꯣꯏꯅ ꯑꯅꯤꯁꯨꯕ ꯋꯥꯔꯤ ꯃꯆꯥ ꯑꯃ ꯈꯨꯗꯣꯜ ꯇꯝꯖꯒꯦ꯫ ꯋꯥꯔꯤ ꯃꯆꯥ ꯑꯁꯤꯒꯤ ꯃꯃꯤꯡꯅ ꯃꯔꯤꯁꯨꯕ ꯋꯥꯁꯛ ꯍꯥꯏꯔꯤꯕ ꯋꯥꯔꯤ ꯃꯆꯥ ꯑꯁꯤ ꯑꯃꯨꯛ ꯇꯥꯃꯤꯟꯅꯔꯁꯤ꯫ ꯑꯌꯨꯛ ꯋꯥꯀꯤꯡ ꯑꯁꯨꯝ ꯆꯠꯈꯤꯕꯗ ꯄꯥꯔꯇꯤ ꯃꯌꯥꯝ ꯑꯃ ꯊꯦꯡꯅꯗꯨꯅ ꯉꯥꯏꯍꯥꯛ ꯐꯝꯃꯨꯁꯤ ꯍꯥꯏꯅ ꯐꯝꯂꯨꯕꯗꯒꯤ ꯅꯥꯃꯩꯗ ꯌꯥꯎꯔꯝꯕ ꯁꯦꯜ ꯃꯌꯥꯝ ꯑꯃ ꯂꯣꯏꯅ ꯔꯃꯤ ꯁꯥꯟꯅꯕꯗ ꯊꯥꯗꯣꯛꯂꯦ꯫ ꯄꯠ ꯇꯠꯂꯕ ꯃꯇꯨꯡ ꯊꯪꯅꯕꯗꯒꯤ ꯄꯨ ꯄꯨꯗꯨꯅ ꯁꯥꯟꯅꯕꯕꯨ ꯗꯥꯎ ꯌꯥꯈꯤꯗ꯭ꯔꯕ ꯍꯥꯏꯕꯗꯨꯅꯤ꯫ ꯐꯥꯒꯤ ꯐꯥꯒꯤꯗꯒꯤ ꯂꯨꯄꯥ 5000 ꯁꯨꯈ꯭ꯔꯦ ꯃꯥꯡꯈ꯭ꯔꯤꯕ꯫ ꯅꯨꯡꯁꯥꯁꯨ ꯀꯟꯅ ꯌꯩꯗꯨꯅ ꯁꯥꯒꯠꯂꯛꯏ꯫ ꯁꯦꯜ ꯃꯥꯡꯕꯒꯤ ꯁꯥꯕ ꯀꯣꯛꯅꯦ, ꯅꯨꯡꯁꯥꯅꯒ ꯁꯥꯕꯅꯦ, ꯍꯥꯟꯅꯒ ꯀꯨꯆꯨ ꯈꯔ ꯃꯨꯔꯦ, ꯂꯣꯏꯔꯦ ꯑꯃꯨꯛꯇ ꯑꯣꯏꯕ꯫ ꯇꯤꯕꯨꯟ ꯅꯥꯕꯨꯟ ꯂꯩꯅꯨꯡꯗꯒꯤ ꯊꯣꯔꯛꯄꯗꯨ ꯃꯉꯥꯏꯔꯦ ꯏꯕꯣꯆꯧꯕꯗꯣ꯫ ꯃꯈꯣꯡ ꯑꯗꯣ ꯀꯗꯥꯏꯗ ꯊꯥꯡꯉꯤꯕꯅꯣ ꯈꯪꯗꯅ ꯃꯔꯨ ꯂꯨꯛꯊꯗꯨꯅ ꯂꯥꯛꯏ꯫ ꯃꯈꯣꯏꯒꯤ ꯌꯨꯝꯒꯤ ꯀꯣꯟꯊꯣꯡ ꯌꯧꯔꯝꯃꯤ꯫ ꯊꯨꯅ ꯆꯪꯁꯤꯜꯂꯤ꯫ ꯁꯨꯃꯥꯡ ꯃꯇꯣꯟ ꯌꯧꯔꯛꯄꯗ ꯏꯕꯣꯆꯧ ꯊꯥꯡꯂꯝꯕ ꯃꯈꯣꯡ ꯑꯗꯣ ꯆꯞ ꯂꯦꯞꯄꯤ꯫ ꯃꯥꯡꯒꯣꯜꯗ ꯃꯥꯒꯤ ꯅꯨꯄꯤ ꯏꯕꯦꯂꯩꯅ ꯃꯆꯥꯅꯨꯄꯥ ꯑꯗꯣ ꯃꯊꯨꯟꯗ ꯈꯨꯄꯥꯛꯅ ꯁꯦꯠ ꯁꯦꯠ ꯊꯥꯗꯨꯅ ꯐꯨꯗꯨꯅ ꯂꯩꯔꯝꯃꯤ꯫ ꯃꯆꯥꯅꯨꯄꯥ ꯑꯗꯨꯅ ꯁ꯭ꯀꯨꯜ ꯆꯠꯄꯒꯤ ꯐꯤꯖꯣꯜ ꯁꯦꯠꯂꯗꯨꯅ ꯇꯥꯏ ꯃꯆꯥ ꯑꯃ ꯄꯨꯜꯂꯒ "ꯏꯃꯥ, ꯏꯃꯥ" ꯍꯥꯏꯗꯨꯅ ꯀꯞꯄꯗꯣ ꯇꯥꯕꯗ ꯏꯕꯣꯆꯧ ꯅꯨꯡꯉꯥꯏꯇꯦ꯫ ꯆꯦꯟꯁꯤꯟꯗꯨꯅ ꯈꯥꯝꯅꯤꯡꯏ, ꯑꯗꯨꯕꯨ ꯃꯥꯒꯤ ꯅꯨꯄꯤꯒꯤ ꯑꯣꯏꯔꯤꯕ ꯁꯞꯇ꯭ꯔ ꯑꯗꯨꯗ ꯍꯦꯛ ꯆꯪꯁꯤꯟꯕꯗꯣ ꯍꯪꯒꯣꯏꯕꯣꯏ ꯀꯔꯤꯕꯣꯏ ꯂꯀꯛ ꯂꯦꯞꯂꯒ ꯌꯦꯡꯗꯨꯅ ꯂꯩ꯫ ꯃꯥꯒꯤ ꯅꯨꯄꯤꯗꯤ ꯃꯩ ꯍꯧꯔꯦ꯫ "ꯅꯪꯁꯨ ꯅꯄꯥ ꯑꯉꯥꯎꯕꯁꯤꯗꯧꯅ ꯃꯊꯣꯡ ꯆꯥꯔꯔꯣꯏꯗꯧꯕꯅꯤ꯫ ꯅꯪꯗ ꯁꯤꯖꯈ꯭ꯔꯣ꯫ ꯑꯁꯨꯛ ꯃꯊꯣꯡ ꯆꯥꯗꯕꯁꯤꯕꯨ ꯀꯃꯥꯏꯅ ꯇꯧꯗꯣꯏꯅꯣ? ꯅꯪꯅ ꯍꯤꯡꯂꯒ ꯃꯤꯋꯥ ꯇꯥꯗꯣꯏ ꯁꯔꯨꯛ ꯁꯤꯖꯈ꯭ꯔꯣ꯫" ꯋꯥꯗꯣ ꯈꯔꯗꯤ ꯀꯜꯂꯤ ꯍꯥꯏꯕ ꯏꯕꯣꯆꯧ ꯈꯪꯉꯤ꯫ ꯃꯥ ꯌꯥꯎꯅ ꯄꯛ ꯄꯛꯇꯨꯅ ꯉꯥꯡꯕꯗꯣ ꯈꯜꯂꯤ꯫ ꯆꯨꯝꯗꯤ ꯆꯨꯝꯃꯤ ꯃꯥꯅ ꯍꯥꯏꯔꯤꯕꯁꯦ꯫ ꯑꯩꯁꯦ ꯃꯊꯣꯡꯗꯤ ꯀꯌꯥ ꯆꯥꯕ ꯅꯠꯇ꯭ꯔꯦ, ꯑꯗꯨꯕꯨ ꯑꯩꯗꯤ ꯀꯩꯗꯧꯅꯤ? ꯏꯃꯥꯟꯅꯕ ꯂꯣꯏꯅ ꯃꯇꯤꯛ ꯆꯥꯕ ꯃꯤ ꯑꯣꯏꯈ꯭ꯔꯦ꯫ ꯑꯩꯗꯅꯤ ꯁꯨꯐꯝ ꯅꯣꯝꯐꯝ ꯈꯪꯗꯅ ꯂꯩꯍꯧꯔꯤꯕꯁꯦ꯫ ꯑꯉꯥꯡ ꯑꯣꯏꯔꯤꯉꯩꯗꯁꯨ ꯇꯣꯅꯥꯟꯗꯨꯅ ꯈꯨꯠꯅ ꯁꯨꯕ ꯍꯩꯕꯒꯤ ꯊꯕꯛ ꯑꯃꯠꯇ ꯇꯧꯍꯧꯗ꯭ꯔꯦ꯫ ꯈꯨꯠꯅ ꯍꯩꯕ ꯍꯥꯏꯕꯕꯨ ꯖ꯭ꯋꯥꯔ ꯁꯥꯟꯅꯕꯁꯤ ꯃꯉꯥꯏꯔꯦ꯫ ꯁꯤꯁꯨ ꯉꯁꯤ ꯇꯞ ꯇꯥꯕ ꯃꯈꯩ ꯃꯥꯡꯂꯒ ꯍꯜꯂꯛꯂꯤꯕꯁꯤꯅꯤ꯫ ꯍꯧꯖꯤꯛꯄꯨ ꯑꯩꯅ ꯀꯔꯤꯅꯣ ꯇꯧꯒꯗꯧꯔꯤꯕꯁꯦ? ꯃꯥꯒꯤ ꯅꯨꯄꯤꯅ ꯃꯃꯥꯏ ꯂꯩꯊꯣꯔꯛꯄꯗ ꯇꯥꯟ ꯆꯥꯟꯅꯗꯨꯅ ꯏꯕꯣꯆꯧꯕꯅ ꯁꯨꯃꯥꯡ ꯃꯆꯤꯗ ꯃꯪꯒꯥꯔꯛꯄꯒꯨꯝ ꯂꯦꯞꯇꯨꯅ ꯂꯩꯕꯗꯣ ꯍꯦꯛ ꯎꯔꯦ꯫ ꯃꯥ ꯎꯕꯗꯒꯤ ꯏꯕꯦꯂꯩ ꯕ꯭ꯔꯪ ꯂꯥꯎꯅ ꯁꯥꯎꯒꯠꯇꯨꯅ ꯅꯣꯡ ꯈꯣꯡꯕꯒꯨꯝ ꯈꯥꯛꯊꯔꯛꯏ꯫ "ꯀꯩꯗꯧꯔꯤꯕ ꯑꯗꯨꯗ? ꯎꯆꯤ ꯏꯁꯤꯡꯗ ꯇꯥꯕꯒꯨꯝ ꯆꯕꯠꯅꯗꯨꯅ ꯑꯗꯨꯋꯥꯏꯗ ꯂꯦꯞꯁꯤꯟꯅꯕꯗꯨꯅ ꯀꯥꯟꯅꯔꯣꯏ꯫ ꯊꯨꯅ ꯆꯪꯕꯤꯔꯛꯑꯣ, ꯃꯤꯒꯤ ꯃꯃꯥꯡꯗ ꯑꯩꯕꯨ ꯃꯋꯥ ꯆꯩꯕ ꯇꯥꯍꯟꯕꯤꯒꯅꯨ꯫" ꯏꯕꯣꯆꯧꯕ ꯇꯨꯛꯊꯗꯨꯅ ꯆꯪꯂꯛꯏ꯫ ꯃꯥꯡꯒꯣꯜ ꯃꯆꯤꯗ ꯃꯆꯥꯅꯨꯄꯥꯗꯣ ꯍꯤꯛ ꯍꯤꯛ ꯂꯥꯎꯅ ꯇꯦꯡꯊꯥꯗꯨꯅ ꯀꯞꯍꯧꯔꯤ꯫ ꯍꯥꯏꯐꯦꯠ ꯌꯦꯡꯂꯝꯂꯒ ꯏꯃꯨꯡꯗ ꯄꯔꯞ ꯄꯔꯞ ꯆꯪꯈꯤ꯫ ꯃꯥꯒꯤ ꯅꯨꯄꯤ ꯏꯕꯦꯂꯩꯁꯨ ꯏꯃꯨꯡꯗ ꯆꯪꯈꯤ꯫ ꯏꯕꯣꯆꯧ ꯃꯥꯒꯤ ꯐꯃꯨꯡꯗ ꯊꯣꯛ ꯀꯥꯈꯠꯇꯨꯅ ꯐꯩꯖꯨꯞ ꯆꯤꯡꯈꯠꯂꯤ꯫ ꯏꯕꯦꯂꯩꯅ ꯐꯩꯖꯨꯞꯇꯣ ꯆꯤꯡꯊꯔꯒ, "ꯉꯁꯥꯏ ꯃꯈꯩ ꯀꯥꯏ ꯆꯠꯂꯨꯏ? ꯁꯨꯛ ꯊꯦꯡꯂꯕ ꯐꯥꯎꯕ ꯆꯠꯄ ꯋꯥꯀꯤꯡꯁꯦ ꯀꯔꯤ ꯂꯝꯗꯅꯣ? ꯍꯧꯒꯠꯂꯨ, ꯋꯥ ꯉꯥꯡꯅꯁꯤ꯫ ꯑꯉꯣꯝ ꯀꯅꯥꯒꯤ ꯏꯃꯨꯡꯗꯅꯣ ꯖꯨꯋꯥꯔ ꯁꯥꯟꯅꯩ ꯍꯥꯏꯔꯤꯕꯁꯦ? ꯀꯌꯥ ꯐꯪꯂꯕ? ꯀꯗꯥꯏ? ꯄꯨꯊꯣꯔꯛꯎ꯫ ꯑꯉꯥꯡꯒꯤ ꯁ꯭ꯀꯨꯜꯒꯤ ꯐꯤ ꯊꯤꯒꯗꯕꯅꯤ꯫ ꯐꯤ ꯊꯤꯅꯤꯡꯉꯥꯏ ꯂꯩꯇꯕꯗꯒꯤ ꯁ꯭ꯀꯨꯜ ꯆꯠꯄ ꯉꯝꯂꯣꯏ ꯍꯥꯏꯅ ꯅꯤꯡꯉꯥꯏ ꯇꯧꯔꯤꯕ ꯅꯆꯥ ꯑꯁꯤꯒꯤ ꯐꯤ ꯊꯤꯅꯅꯕ ꯊꯝꯕ ꯁꯦꯜꯗꯣ ꯀꯗꯥꯏꯅꯣ? ꯀꯩꯗꯧꯕꯒꯤꯅꯣꯕ ꯅꯪꯅ ꯋꯥꯀꯤꯡ ꯆꯠꯄꯗ ꯁꯦꯜ ꯄꯨꯔꯒ ꯆꯠꯂꯤꯕ? ꯀꯗꯥꯏ? ꯀꯗꯥꯏꯅꯣ?" ꯏꯕꯣꯆꯧꯕ ꯃꯥꯏ ꯅꯨꯄꯤꯅ ꯍꯥꯏꯔꯤꯕꯗꯣ ꯃꯨꯟꯅ ꯌꯦꯡꯂꯒ ꯇꯨꯃꯤꯟꯅ ꯇꯥꯔꯤ꯫ ꯈꯨꯝꯗꯦ꯫ ꯑꯗꯨꯕꯨ ꯃꯊꯃꯣꯏꯗ, "ꯑꯩꯁꯦ ꯗꯥꯎ ꯑꯣꯟꯊꯣꯛꯅ ꯌꯥꯈꯤꯗ꯭ꯔꯦꯗꯀꯣ꯫" ꯑꯀꯣꯟꯕꯒꯤ ꯃꯆꯨ ꯇꯥꯕꯗꯨꯗ ꯊꯥꯈꯤꯕ ꯃꯌꯥꯝ ꯑꯗꯣ ꯃꯃꯤꯠꯇ ꯅꯤꯡꯁꯤꯡꯂꯛꯏ꯫ ꯑꯗꯨꯒ ꯍꯥꯏꯗꯣꯛꯅꯔꯛꯄ ꯃꯇꯝꯗꯗꯤ ꯑꯦꯀꯥ ꯃꯆꯨ ꯇꯥꯕꯗꯨꯅ ꯆꯥꯈꯤꯕ ꯌꯥꯝꯈ꯭ꯔꯕ ꯁꯦꯜ ꯑꯗꯣ ꯁꯨꯛꯈꯣꯝ ꯈꯣꯝꯖꯤꯟꯈꯤꯕꯗꯣ ꯃꯃꯤꯠꯇ ꯎꯔꯛꯏ꯫ "ꯀꯩꯅꯣ, ꯋꯥꯒ ꯉꯥꯡꯗꯕ ꯃꯈꯩ ꯂꯥꯏ ꯑꯣꯛꯅꯕꯗꯧꯅ ꯇꯧꯔꯤꯕꯗꯨꯕꯣ? ꯁꯦꯜ ꯄꯨꯊꯣꯛꯄꯤꯔꯛꯑꯣ, ꯑꯉꯥꯡꯁꯦ ꯁ꯭ꯀꯨꯜ ꯆꯠꯀꯗꯕꯒꯤ ꯉꯥꯏ ꯂꯩꯔꯕꯅꯦ꯫" ꯏꯕꯦꯂꯩꯒꯤ ꯑꯀꯟꯕ ꯈꯣꯟꯖꯥꯎꯗ ꯏꯕꯣꯆꯧꯕꯅ ꯇꯞꯅ ꯍꯥꯏꯔꯛꯏ, "ꯏꯕꯦꯂꯩ, ꯑꯩ ꯁꯣꯏꯈ꯭ꯔꯦ꯫ ꯍꯌꯦꯡꯈꯩꯗꯤ ꯑꯩ ꯖ꯭ꯋꯥꯔ ꯑꯃꯠꯇ ꯁꯥꯟꯅꯔꯔꯣꯏ꯫ ꯉꯁꯤꯗꯤ ꯅꯪ ꯑꯩꯕꯨ ꯉꯥꯛꯄꯤꯔꯣ꯫" "ꯑꯣ, ꯖ꯭ꯋꯥꯔꯗꯣ ꯂꯣꯏꯅ ꯊꯥꯗꯣꯛꯈ꯭ꯔꯕ? ꯐꯔꯦ, ꯑꯩꯕꯨꯗꯤ ꯁꯥꯎꯔꯔꯣꯏ꯫ ꯅꯆꯥꯁꯤꯒꯤ ꯁ꯭ꯀꯨꯜꯗꯤ ꯀꯝꯗꯧꯕ?" "ꯍꯌꯦꯡ ꯑꯣꯏꯅ ꯊꯤꯔꯒꯦꯕ꯫ ꯑꯩꯅ ꯅꯪꯅꯕ ꯁꯦꯜꯗꯣ ꯊꯤꯔꯒꯦ꯫" "ꯑꯁꯨꯝꯅ ꯅꯪꯅ ꯅꯆꯥꯗ ꯂꯪꯖꯔꯤꯕꯁꯦ ꯀꯌꯥ ꯌꯥꯝꯃꯦ? ꯇꯧꯐꯝ ꯈꯪꯗꯗꯨꯅ ꯏꯆꯨꯝ ꯆꯨꯝꯖꯕ ꯏꯆꯥꯁꯤꯗ ꯑꯩꯅ ꯐꯨꯕꯤꯔꯤꯕꯁꯦ ꯑꯩꯁꯨ ꯅꯨꯡꯉꯥꯏꯕꯣꯏ ꯅꯤꯡꯕ꯭ꯔꯣ? ꯅꯪ ꯍꯥꯛꯃꯜꯂꯤ, ꯅꯪ ꯍꯦꯟꯃꯜꯂꯤꯀꯣ꯫" ꯏꯕꯦꯂꯩꯗꯣ ꯃꯈꯨꯠꯅ ꯃꯃꯥꯏ ꯈꯨꯝꯖꯤꯟꯗꯨꯅ ꯃꯊꯃꯣꯏ ꯄꯦꯟꯅ ꯀꯞꯈꯤ꯫ ꯏꯕꯣꯆꯧ ꯊꯦꯝꯕꯁꯨ ꯉꯝꯗ ꯀꯌꯥ ꯋꯥꯅ ꯈꯥꯡꯈꯤ꯫ ꯃꯊꯃꯣꯏꯗ ꯋꯥꯁꯛ ꯑꯃꯗꯤ ꯂꯧꯔꯦ, "ꯑꯩ ꯃꯇꯨꯡꯗ ꯖ꯭ꯋꯥꯔ ꯑꯃꯨꯛ ꯍꯟꯅ ꯁꯥꯟꯅꯔꯔꯣꯏꯀꯣ꯫" ꯑꯃꯨꯛꯁꯨ ꯅꯤꯡꯁꯤꯡꯂꯛꯏ, ꯑꯁꯤꯒꯨꯝꯕ ꯋꯥꯁꯛ ꯑꯁꯦ ꯃꯍꯥꯛ ꯃꯃꯥꯡꯗꯁꯨ ꯑꯍꯨꯝꯂꯛꯇꯤ ꯁꯛꯈ꯭ꯔꯕꯅꯤ꯫